ꯁꯤ ꯌꯦꯡꯉꯣ꯫ Wholesale, wholesale. Kurti ꯌꯦꯡꯉꯨ ꯂꯥꯎ꯫ ꯌꯦꯜꯂꯣ, ꯌꯦꯜꯂꯣ꯫ ꯀꯨꯔꯇꯤꯁꯦ ꯂꯨꯄꯥ 200ꯗ ꯂꯧꯔꯛꯏꯅꯦꯕ ꯁꯦ꯫ ꯑꯗꯩꯗꯤ ꯁꯤꯒꯤ ꯐ꯭ꯔꯣꯛꯁꯤꯅꯅꯦ, ꯍꯥꯏ ꯃꯌꯥꯝ, ꯃꯌꯥꯝ ꯉꯁꯤꯗꯤ ꯐꯦꯟꯁꯤ ꯕꯖꯥꯔꯗ ꯁꯣꯞꯄꯤꯡ ꯈꯔ ꯇꯧꯔꯨꯒꯦꯅ ꯆꯠꯂꯤꯅꯦꯕꯀꯣ꯫ ꯑꯗꯨ ꯃꯌꯥꯝ ꯐꯦꯟꯁꯤ ꯕꯖꯥꯔꯁꯦ ꯄꯣꯠ ꯆꯩ ꯍꯣꯡꯉꯦꯅꯁꯨ ꯇꯥꯏꯌꯦꯕ꯫ ꯑꯗꯨꯗꯨꯅ ꯁꯨꯝ ꯑꯩꯈꯣꯏ ꯁꯤꯗꯩꯗꯤ ꯂꯥꯞꯇꯤ ꯂꯥꯞꯄꯦꯕ, ꯀꯤꯂꯣꯃꯤꯇꯔ 7ꯃꯨꯛ ꯂꯥꯞꯄꯦꯕꯀꯣ ꯆꯠꯇꯣꯏꯁꯦ꯫ ꯑꯗꯣ ꯃꯌꯥꯝ ꯀꯩꯀꯩ ꯄꯣꯠ ꯆꯩ ꯍꯣꯡꯕ ꯈꯣꯠꯄ ꯀꯌꯥꯝ ꯀꯩꯅꯣ ꯇꯧꯕ ꯍꯥꯏꯕꯗꯣ ꯌꯦꯡꯍꯜꯂꯛꯀꯦꯕ꯫ ꯃꯃꯜꯁꯨ ꯀꯩꯁꯨ ꯂꯣꯏ ꯁꯨꯝ ꯀꯣꯟꯅ ꯀꯣꯟꯅꯅ ꯍꯥꯏꯔꯛꯀꯦꯕꯀꯣ꯫ ꯑꯗꯣ ꯃꯌꯥꯝ ꯌꯦꯡꯃꯤꯟꯅꯔꯁꯤ ꯚꯤꯗꯤꯑꯣꯁꯤ ꯃꯈꯥ ꯇꯥꯅ꯫ ꯑꯗꯣ ꯃꯌꯥꯝ ꯑꯩꯒꯤ ꯆꯦꯅꯦꯜꯁꯤꯕꯨ ꯂꯥꯏꯛ, ꯁꯕꯁꯀ꯭ꯔꯥꯏꯕ ꯇꯧꯕ ꯀꯥꯎꯕꯤꯔꯝꯒꯅꯣꯕꯀꯣ꯫ ꯕꯖꯥꯔ ꯕꯖꯥꯔꯒ ꯂꯥꯜꯂ ꯆꯠꯇꯣꯏꯅꯤ ꯍꯥꯏꯕ, ꯃꯅꯤꯄꯨꯔꯒ ꯊꯣꯛꯎꯔꯒ꯫ ꯌꯧꯔꯦ ꯃꯌꯥꯝ꯫ ꯑꯗꯣ ꯄꯣꯠ ꯆꯩ ꯀꯩꯀꯩ ꯂꯩꯕ ꯈꯣꯠꯄ ꯍꯥꯏꯕꯗꯣ ꯌꯦꯡꯍꯜꯂꯛꯑꯒꯦ꯫ ꯑꯩꯈꯣꯏꯗꯤ ꯒꯥꯔꯤꯗꯣ ꯌꯧꯒꯗꯕ ꯈꯤꯇꯪ ꯈꯛꯇꯤ ꯉꯥꯏꯔꯤꯑꯕ꯫ ꯋꯥꯏ! ꯌꯧꯒꯗꯕ ꯈꯤꯇꯪ ꯈꯛꯇꯤ ꯋꯥꯠꯂꯦꯕꯀꯣ꯫ ꯑꯗꯣ ꯇ꯭ꯔꯥꯐꯤꯛꯁꯦ ꯌꯥꯝꯃꯟꯗꯅ ꯑꯗꯨꯝ ꯂꯝꯕꯤꯁꯦ ꯒꯥꯔꯤ ꯆꯠꯐꯝ ꯂꯩꯇ꯭ꯔꯦꯕ꯫ ꯈꯣꯡꯅ ꯆꯠꯄꯅ ꯍꯦꯟꯅ ꯈꯔ ꯌꯥꯡꯉꯅꯤꯅ ꯑꯗꯨꯝ ꯀꯨꯝꯍꯧꯔꯦꯕ꯫ ꯌꯦꯡꯍꯜꯂꯛꯑꯒꯦ ꯀꯩꯀꯩ ꯂꯩꯕ ꯃꯃꯜꯁꯨ ꯀꯩꯁꯨ ꯂꯣꯏꯅ ꯌꯦꯡꯍꯜꯂꯛꯀꯦꯕꯀꯣ꯫ ꯃꯃꯜꯁꯨ ꯀꯩꯁꯨ ꯂꯣꯏꯅ ꯍꯥꯏꯔꯛꯀꯦ ꯄꯣꯠ ꯆꯩꯁꯤꯡꯗꯣ꯫ ꯄꯣꯠ ꯆꯩ ꯍꯣꯡꯉꯤꯗꯤ ꯍꯥꯏ, ꯈꯪꯗꯦ, ꯑꯗꯨꯁꯨ ꯌꯦꯡꯁꯦ꯫ ꯀꯩꯅꯣ? ꯅꯪꯁꯨ ꯇꯧꯋꯤꯗ ꯅꯪꯁꯨ ꯌꯥꯝꯅ꯫ ꯍꯩ, ꯅꯪ ꯇꯧꯋꯤꯔꯥ? ꯅꯨꯡꯉꯥꯏꯅꯤ? ꯁꯤ ꯌꯦꯡꯉꯣ꯫ ꯀꯣꯛ ꯉꯥꯎꯋꯤ? ꯍꯣꯏ, ꯄꯨꯂꯞ 200, 200, ꯂꯦꯗꯤꯁ ꯀꯨꯔꯇꯤ 200, 200, 200, 200꯫ 200ꯀꯤ ꯄꯣꯠꯁꯤꯗꯤ ꯂꯣꯏꯔꯦ꯫ वो येलो कलर दिखाना। ꯁꯤꯝꯄꯜꯗ ꯐꯖꯒꯗ꯭ꯔꯣ? ꯑꯩ ꯈꯪꯗꯦ꯫ ꯑꯗꯨ ꯁꯤꯝꯄꯜꯗ ꯐꯖꯅꯤ ꯑꯗꯨꯅ꯫ मस्त है। कॉटन है, प्योर लियो। ये सुंदर होगा। 이거 কিমান? 30. কিমান এইটো? 20. এইবিলাক আৰু হয়, বেলেগ নাই। 100 তাতে আছে পেকেট। ক'ত? ইয়াতে? এনেকৈ ল'ব নেকি? চাওক। কিমান দিব? 70। হা? 70। এইটো 50। 50, 50। কম, थोड़ा कम करो ना। थोड़ा कम, 30 लो। 30 না, 40 দিব। এইবোৰ মিলিয়াই 50 ল। ꯁꯨꯝꯕ ꯏꯁꯀꯥꯔꯠꯁꯦ ꯌꯥꯝ ꯆꯠꯅꯔꯤ ꯍꯟꯗꯛ꯫ ꯍꯣꯏ, ꯖꯤꯜꯂꯣ꯫ ꯍꯣꯏ, ꯖꯤꯜꯂꯣ꯫ ꯍꯣꯏ, ꯖꯤꯜꯂꯣ꯫ ꯍꯥ? ꯃꯃꯤꯅ ꯁꯤꯗ ꯂꯦꯞꯄꯤꯔꯣ? ꯃꯤꯗꯣ ꯁꯤꯗ ꯂꯦꯞꯄꯤꯔꯣ? ꯁꯤ ꯐꯨꯔꯤꯠꯁꯦ ꯀꯌꯥ ꯄꯤ ꯍꯪꯉꯨ, ꯌꯥꯝ ꯐꯖꯩꯅꯦ꯫ ꯐꯖꯩꯕ ꯈꯪꯗꯦ ꯃꯥ꯫ ꯌꯥꯝ ꯐꯖꯩꯁꯤꯕꯨ ꯐꯖꯗꯦ ꯍꯥꯏ ꯀꯩꯅꯣꯅꯦ, ꯍꯧꯖꯤꯛꯀꯤ ꯆꯠꯅꯕꯤꯅꯤꯅꯦ꯫ ꯑꯁ, ꯆꯠꯅꯕꯤ꯫ ꯑꯗꯣ ꯃꯌꯥꯝ, ꯑꯁꯤꯗꯒꯤ ꯐꯨꯔꯤꯠ ꯇꯣꯞ ꯀꯩꯀꯥꯁꯤꯡꯁꯦ, ꯃꯣꯏꯁꯦ ꯃꯃꯜꯁꯦ ꯑꯗꯨꯝ ꯍꯥꯏꯕꯗꯗꯤ 450, 400 ꯑꯗꯨꯃꯥꯏꯅ ꯍꯥꯏꯌꯦꯕꯀꯣ꯫ ꯑꯗꯨꯗꯣ ꯁꯨꯝ ꯉꯥꯡꯅꯔꯒꯗꯤ ꯂꯣꯏꯅ ꯇꯥꯅꯤꯕ ꯃꯃꯜꯁꯦ꯫ ꯑꯩꯒꯤ ꯆꯦꯒꯤꯗꯣ ꯅꯥꯄꯣ ꯃꯆꯨꯒꯤ ꯁꯤ ꯐꯨꯔꯤꯠꯁꯦ, ꯑꯁꯤ ꯆꯦꯗ ꯄꯥꯝꯃꯦꯕꯀꯣ꯫ ꯑꯗꯨꯗꯣ ꯃꯣꯏꯅ 450 ꯍꯥꯏꯔꯛꯏꯅꯦꯕ ꯃꯃꯜꯁꯦ꯫ ꯑꯗꯨꯗꯣ ꯑꯩꯅ ꯇ꯭ꯔꯥꯏ ꯇꯧꯅ ꯌꯦꯡꯕꯗ ꯑꯩꯉꯣꯟꯗ ꯆꯥꯔꯝꯗ꯭ꯔꯦꯕ꯫ ꯑꯗꯨꯗꯨꯅ ꯂꯧꯔꯛꯇ꯭ꯔꯦ꯫ ꯁꯤ ꯐꯨꯔꯤꯠꯁꯦ ꯑꯩꯅ ꯄꯥꯝꯗꯤ ꯌꯥꯝ ꯄꯥꯝꯃꯦꯕ꯫ ꯑꯗꯣ ꯆꯥꯗ꯭ꯔꯃꯤꯅ ꯀꯩꯗꯧꯗꯣꯔꯤ? ꯎꯄꯥꯏ ꯂꯩꯇ꯭ꯔꯦꯕꯀꯣ꯫ ꯑꯗꯨꯅꯤ ꯃꯌꯥꯝ, ꯇꯣꯞ ꯍꯥꯏꯗꯤ ꯑꯅꯧꯕ ꯆꯠꯅꯕ ꯐꯖ ꯐꯖꯕ ꯃꯌꯥꯝ ꯌꯥꯎꯔꯦꯕ ꯃꯣꯏ ꯁꯤꯗꯩꯁꯤꯗ꯫ ꯌꯥꯔꯦ, ꯅꯪ ꯂꯨꯄꯥ ꯑꯩꯅ ꯍꯥꯏꯗꯣꯏꯕ꯫ ꯂꯨꯄꯥ ꯍꯥꯏꯗꯣꯏꯕ꯫ এইটো 450। হা? 450। 450। কম হ'ব না নি? হ'ব, হ'ব, হ'ব। ꯊꯤꯜꯂꯒꯦ, ꯁꯤꯁꯇꯔ꯫ ꯀꯌꯥ ꯍꯥꯏꯗꯣꯏꯅꯣ? ꯃꯣꯏ ꯇ꯭ꯔꯥꯏ ꯇꯧꯕꯩ ꯔꯨꯝ ꯂꯩꯕ꯭ꯔꯥ? ट्रायल रूम होगा क्या? ये ट्रायल रूम है। ꯃꯊꯪ ꯃꯈꯥ ꯂꯣꯏ ꯌꯦꯡꯉꯣ꯫ ꯃꯃꯥ ꯆꯠꯂꯣꯏꯌꯦ꯫ ꯑꯁꯤꯒꯤ ꯀꯨꯔꯇꯤꯁꯤꯡꯁꯤꯅꯀꯣ ꯂꯨꯄꯥ 200 200 ꯈꯛꯇꯅꯦꯕ꯫ ꯑꯗꯣ ꯐꯖ ꯐꯖꯕꯁꯨ ꯃꯌꯥꯝ ꯌꯥꯎꯔꯦꯕ꯫ ꯑꯩ ꯑꯉꯥꯡ ꯌꯥꯎꯕꯅꯤꯅꯅꯦ, ꯈꯟꯕꯁꯦ ꯃꯑꯣꯡ ꯆꯥꯗ꯭ꯔꯦꯕ꯫ ꯀꯨꯔꯇꯤꯁꯤꯡꯁꯦ ꯍꯥꯏꯗꯤ ꯐꯖ ꯐꯖꯕꯗꯤ ꯃꯌꯥꯝ ꯌꯥꯎꯔꯦꯕ꯫ ꯑꯗꯩꯗꯤ ꯀꯨꯔꯇꯤꯒ, ꯑꯗꯩꯗꯤ ꯄꯨꯔꯥ ꯁꯦꯠꯇ ꯀꯨꯔꯇꯤꯅꯦ, ꯑꯗꯩꯗꯤ ꯈꯣꯡꯒ꯭ꯔꯥꯎꯅꯦ, ꯑꯗꯩꯗꯤ ꯆꯨꯅꯤꯁꯨ ꯌꯥꯎꯔꯦꯕ꯫ ꯑꯗꯨꯒꯅ 350, 350 ꯑꯗꯨꯃꯥꯏꯅ, 300, 300 ꯍꯥꯏ ꯃꯥꯜꯂꯦ, 300 ꯑꯗꯨꯃꯥꯏꯅ ꯍꯥꯏꯌꯦꯕꯀꯣ꯫ ꯑꯗꯣ ꯑꯩꯅ ꯚꯤꯗꯤꯑꯣꯁꯦ ꯐꯖꯅ ꯂꯣꯏꯅ ꯅꯝꯒꯦ ꯇꯧꯕꯅꯦꯕ꯫ ꯑꯗꯣ ꯊꯦꯡꯖꯤꯜꯂꯛꯄꯒ ꯑꯣꯏꯔꯦ, ꯑꯗꯩꯗꯤ ꯑꯉꯥꯡꯁꯨ ꯀꯗꯔ ꯇꯧꯁꯤꯜꯂꯛꯇꯅ ꯉꯝꯗ꯭ꯔꯦꯕꯀꯣ꯫ ꯑꯗꯨꯅꯤ ꯃꯌꯥꯝ ꯚꯤꯗꯤꯑꯣꯁꯦ ꯁꯨꯝ, ꯑꯗꯩꯗꯤ ꯁꯤ ꯇꯣꯞꯁꯤꯡꯁꯤꯅꯀꯣ 100 100 ꯉꯥꯛꯇꯅꯦꯕ꯫ ꯁꯤ ꯇꯣꯞꯁꯤꯡꯁꯦ ꯐꯖꯗ꯭ꯔꯥ ꯌꯦꯡꯉꯨꯅꯦ ꯃꯌꯥꯝ? ꯑꯇꯩꯁꯨ ꯐꯖ ꯐꯖꯕ ꯃꯌꯥꯝ ꯌꯥꯎꯔꯦꯕ꯫ ꯁꯤꯁꯦ ꯑꯩꯅ ꯑꯗꯨꯝ ꯑꯩꯉꯣꯟꯗ ꯆꯥꯔꯣꯏꯗ ꯃꯥꯜꯂꯦ, ꯑꯩꯅ ꯆꯥꯗꯣꯏꯔꯥ ꯆꯥꯔꯣꯏꯗꯣꯏꯔꯥ ꯈꯪꯗꯦ, ꯂꯧꯔꯛꯇ꯭ꯔꯦꯕ꯫ ꯇꯣꯞꯇꯤ ꯐꯖ ꯐꯖꯕ ꯃꯌꯥꯝ ꯌꯥꯎꯔꯦ꯫ ꯁꯤ ꯄꯨꯝꯅꯃꯛꯁꯦ 100 100 ꯉꯥꯛꯇꯅꯦꯕ ꯁꯦ꯫ ꯑꯁꯤ ꯍꯥꯏꯗꯤ ꯄꯨꯔꯥ ꯐ꯭ꯔꯤꯗ ꯑꯉꯥꯡꯒ ꯌꯥꯎꯗꯕꯤꯗ ꯐꯖꯅ ꯀꯩꯅꯣ ꯇꯧ ꯂꯥꯛꯑꯗꯤꯅꯦ, ꯄꯣꯠ ꯆꯩ ꯐꯖꯅ ꯂꯩꯕ ꯌꯥꯏꯌꯦꯕ꯫ ꯃꯤꯁꯤꯡꯗꯤ ꯄꯨꯔꯥ ꯕꯦꯒ ꯕꯦꯒ ꯄꯨ ꯉꯝꯅꯗꯉꯩ ꯕꯦꯒ ꯑꯆꯧ ꯑꯆꯧꯕ ꯃꯌꯥꯝ ꯑꯗꯨꯃꯥꯏꯅ ꯂꯩꯅꯩꯌꯦꯕꯀꯣ꯫ Palazzo pant, 200, palazzo pant, 200, cigarette pant, palazzo pant. 200, 200, 200. ꯀꯨꯔꯇꯤꯂ, ꯀꯨꯔꯇꯤꯂ, 200, 200, 200. 200, 200. ꯍꯥꯏ, ꯍꯥꯏ꯫ ꯍꯥꯏ, ꯍꯥꯏ꯫ ꯀꯨꯔꯇꯤꯂ, ꯀꯨꯔꯇꯤꯂ꯫ লোৱা, টপ লোৱা, টপ লোৱা, টপ, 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 টপ। তাৰপৰা top. Top shirt, top shirt, top shirt. Kurti ꯂꯩꯒꯦ ꯁꯣꯝꯗ, ꯆꯨꯔꯤꯗꯥꯔ ꯂꯩꯒꯦ ꯁꯣꯝꯗ꯫ 200, 200, 200. ক'ত, ক'ত, ক'ত গুচি গৈছে? ꯁꯤꯒꯨꯝꯕꯁꯦ ꯌꯥꯝ ꯆꯠꯅꯩꯌꯦ꯫ বাংলাদেশ, পাকিস্তান, চব ঘূৰি আছে। লোৱা, লোৱা, কম দাম। Wholesale, wholesale, wholesale. Wholesale. Kurti ꯌꯦꯡꯉꯨ ꯂꯥꯎ꯫ এইটো লওঁ। তহঁতে জানবি এতিয়া। তহঁতে পইচা ৰাখছ। দাদা, কুৰ্তি ক'ত এইবোৰ? 300, 300। এটা কুৰ্তিটো ক'ত? কুৰ্তিটো এইটো। ꯑꯝꯇ ꯃꯣꯕꯥꯏꯜ ꯄꯥꯏꯌꯨ꯫ ꯀꯥꯞꯄꯧ ꯃꯃꯥꯗ꯫ ꯀꯥꯔꯕ? ꯀꯥꯔꯕ? ये सब भी है, देखो, 100, 100, ओनली 100 रुपीज़, कोरियन मेटल, बहुत बढ़िया लास्टिंग है। हाँ? ये ले लो, 100, 100। अच्छा, ये गोल्डन। ज़्यादा लेगा ना, इसमें इस साइड पर इसमें रखो। ये लो, ये लो। नाइस क्वालिटी आया, new design, black metal, black metal. ꯑꯗꯣ ꯃꯌꯥꯝ, ꯑꯁꯤꯒꯤ ꯀꯨꯔꯇꯤꯁꯦ ꯂꯨꯄꯥ 200ꯗ ꯂꯧꯔꯛꯏꯅꯦꯕꯁꯦ꯫ ꯑꯗꯩꯗꯤ ꯃꯥꯒꯤ ꯃꯄꯥꯒꯤ ꯀꯩꯅꯣ ꯈꯣꯡꯒ꯭ꯔꯥꯎ ꯑꯃꯈꯛꯀ ꯂꯧꯔꯛꯑꯦ, ꯂꯨꯄꯥ 500 ꯄꯤꯅ꯫ ꯑꯗꯨꯗꯩꯗꯤ ꯑꯩꯅ ꯄꯣꯠ ꯆꯩ ꯂꯩꯒꯦ ꯈꯣꯠꯀꯦꯅ ꯈꯟꯕ ꯄꯣꯠ ꯆꯩ ꯑꯃꯐꯥꯎ ꯂꯧꯔꯛꯇ꯭ꯔꯦ꯫ ꯌꯧꯕꯗ ꯑꯗꯨꯝ ꯊꯦꯡꯉꯦꯕ꯫ ꯑꯗꯩꯗꯤ ꯁꯤꯒꯤ ꯐ꯭ꯔꯣꯛꯁꯤꯅꯅꯦ, ꯃꯣꯏꯅ ꯍꯥꯏꯔꯛꯄꯗ ꯂꯨꯄꯥ 900 ꯍꯥꯏꯔꯛꯏꯅꯦꯕꯀꯣ꯫ ꯑꯗꯨꯒꯩꯗꯣ ꯉꯥꯡꯅꯔꯒ ꯁꯨꯝ 450ꯗ ꯂꯧꯔꯛꯑꯦꯕ꯫ ꯑꯗꯣ ꯃꯌꯥꯝ,